ꯑꯩꯈꯣꯏ ꯏꯅꯥꯎꯄꯤ ꯌꯥꯏꯃꯁꯦ ꯌꯨꯝꯗ ꯂꯩꯔꯝꯗ꯭ꯔꯦ, ꯆꯦꯟꯈ꯭ꯔꯦ ꯃꯥ꯫ Hello everyone and welcome back. ꯃꯌꯥꯝ, ꯉꯁꯤꯁꯦ ꯑꯍꯥꯟꯕ ꯑꯩ ꯆꯍꯤ ꯑꯃ ꯃꯈꯥꯏꯒꯤ ꯃꯇꯨꯡꯗ ꯑꯉꯥꯡ ꯌꯥꯎꯔꯒ ꯑꯩ ꯏꯄꯥꯝꯗ ꯆꯠꯂꯤꯅꯦꯕꯀꯣ ꯑꯍꯥꯟꯕ꯫ ꯑꯗꯣ ꯉꯔꯥꯡꯁꯨ ꯑꯗꯨꯝ ꯑꯃ ꯑꯃ ꯇꯧꯕꯗ ꯀꯩꯅꯣ ꯇꯧꯔꯦ, ꯆꯠꯇꯕ ꯌꯥꯗ꯭ꯔꯕ ꯑꯩꯁꯦꯀꯣ꯫ ꯑꯗꯨꯅ ꯆꯠꯂꯤꯅꯤ꯫ ꯑꯗꯣ ꯌꯨꯝ ꯌꯧꯔꯒ ꯌꯦꯡꯍꯜꯂꯛꯀꯦ꯫ ꯃꯆꯥꯁꯤꯒ ꯂꯩꯔꯦ, ꯃꯄꯥꯅꯅꯦ ꯃꯦꯂꯥꯗꯩ ꯂꯧꯔꯛꯏꯅꯦꯅꯦ ꯍꯤꯌꯔ ꯕꯦꯜꯁꯦ, ꯃꯥꯅ ꯒꯥꯔꯤ ꯃꯅꯨꯡꯗꯩ ꯄꯨꯊꯣꯔꯛꯑꯦ꯫ ꯑꯁꯤ ꯑꯝꯇ ꯎꯞꯄꯤꯌꯨ ꯍꯥꯏ꯫ ꯀꯩ ꯃꯥꯜꯂꯤ ꯏꯆꯥꯅꯨꯄꯤ ꯁꯨꯃꯥꯏꯅ ꯇꯧꯔ ꯂꯥꯛꯑꯦ꯫ ꯍꯥꯏꯗꯤꯅꯦ, ꯀꯩꯅꯣ ꯇꯧꯔꯦꯕ, ꯊꯦꯡꯉꯦꯕ, ꯁꯠ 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 ꯇꯧꯔ ꯂꯥꯛꯑꯦꯕ꯫ ꯑꯗꯩ ꯉꯟꯇꯥꯅ ꯂꯥꯛꯏꯅꯦꯕ, ꯍꯥꯏꯗꯤ ꯁꯣꯔꯥꯠꯀꯤ ꯃꯤꯁꯨ ꯇꯤꯜꯍꯧꯕ ꯈꯣꯠꯍꯧꯕ ꯇꯧꯕꯗꯣ꯫ ꯑꯗꯨꯅ ꯃꯤ ꯂꯥꯛꯅꯗ꯭ꯔꯤꯉꯩꯗ ꯁꯠ ꯁꯠ ꯂꯥꯛꯑꯦ ꯑꯩꯈꯣꯏꯁꯦ꯫ ꯆꯥꯛ ꯆꯥꯊꯣꯛꯑꯒ ꯐꯠ ꯁꯠ ꯁꯠ ꯇꯧꯔꯒ ꯑꯌꯨꯛ ꯉꯟꯇꯥꯒꯤ ꯆꯥꯛ ꯈꯇꯪ ꯈꯇꯪ ꯆꯥꯃꯤꯟꯅꯔꯒ, ꯑꯗꯣ ꯁꯤꯒ ꯂꯥꯏ ꯀꯠꯅꯕ ꯑꯍꯥꯟꯕ ꯆꯠꯄꯅꯤꯅ ꯂꯥꯏ ꯀꯠꯅꯕ ꯈꯣꯠꯅꯕ ꯑꯆꯥꯄꯣꯠ ꯈꯔ ꯂꯩꯔꯤꯕ ꯑꯩꯈꯣꯏꯗ꯫ ꯁꯦ ꯈꯥꯝꯃꯤ ꯘꯥꯠꯇ, ꯕꯦꯅꯥꯀꯥꯟꯗꯤ ꯘꯥꯠ ꯍꯥꯏꯗꯣ ꯁꯤꯅꯤ, ꯑꯩ ꯌꯦꯡꯍꯜꯂꯛꯀꯦ꯫ ꯁꯣꯝ ꯅꯥꯀꯟꯗ ꯂꯩꯔꯤꯕ ꯂꯝꯕꯦꯟꯁꯤꯅ ꯁꯨꯅꯥꯒꯤ ꯂꯝꯕꯦꯟ, ꯑꯗꯩ ꯁꯣꯝ ꯅꯥꯀꯟ ꯃꯇꯣꯡꯗ ꯂꯩꯔꯤꯕ ꯂꯝꯕꯦꯟꯁꯤꯅ ꯑꯩꯈꯣꯏ ꯁꯤꯡꯒ꯭ꯔꯕꯣꯟꯒꯨꯝꯕ ꯄꯥꯔꯠ 2, ꯑꯗꯩꯗꯤ ꯑꯗꯨꯒꯤ ꯂꯝꯕꯦꯟꯅꯦꯕꯀꯣ꯫ ꯑꯗꯨꯗꯩꯗꯤ ꯁꯣꯝ ꯅꯥꯀꯟꯗ ꯎꯔꯤꯕꯁꯤꯅ ꯑꯩꯈꯣꯏꯒꯤ ꯘꯥꯠ, ꯍꯥꯏꯕꯗꯤ ꯁꯤ ꯈꯦꯋꯥꯅꯦꯕ, ꯍꯤ ꯇꯣꯡꯉꯒ ꯂꯥꯟꯊꯣꯛꯑꯒ ꯂꯈꯤꯄꯨꯔ ꯍꯥꯏꯗꯣ ꯌꯥꯝ ꯂꯥꯏꯅ ꯐꯪꯗꯣꯏꯅꯦꯕꯀꯣ꯫ ꯑꯗꯨꯗꯩꯗꯤ ꯑꯗꯩꯗꯤ ꯃꯍꯥꯠꯃ ꯒꯥꯟꯙꯤꯒꯤ ꯁ꯭ꯇꯦꯆꯨꯁꯤꯒ ꯂꯩꯔꯦ꯫ ꯑꯗꯨꯅꯤ ꯃꯌꯥꯝ, ꯌꯨꯝ ꯌꯧꯔꯒ ꯑꯣꯏꯅ ꯌꯦꯡꯍꯜꯂꯛꯑꯒꯦ ꯀꯩ ꯀꯩꯅꯣ ꯍꯥꯏꯕꯗꯣ, ꯀꯃꯥꯏ ꯀꯃꯥꯏꯅ ꯇꯧꯒꯦ ꯔꯤꯌꯦꯛꯁꯟꯗꯣ꯫ ꯃꯆꯥꯒꯤ ꯑꯍꯥꯟꯕ ꯕꯕꯣꯏ ꯆꯠꯇꯣꯏꯅꯦꯕꯀꯣ꯫ ꯑꯩꯈꯣꯏ ꯃꯆꯥꯁꯦ ꯑꯩꯅ ꯑꯗꯨꯝ ꯁꯦꯠꯄ ꯗ꯭ꯔꯦꯁꯁꯦ ꯁꯦꯠꯄꯤꯔꯛꯑꯦꯕꯀꯣ꯫ ꯍꯥꯏꯗꯤ ꯌꯥꯝ ꯅꯛꯏꯌꯦꯕ꯫ ꯅꯛꯃꯟꯗꯅ, ꯍꯥꯏꯗꯤ ꯅꯛꯃꯟꯗꯅ ꯊꯋꯥ ꯁꯥꯗ꯭ꯔꯦ, ꯑꯗꯨꯃꯥꯏꯅ ꯑꯣꯏꯔꯦꯕ꯫ ꯑꯗꯨꯗꯤ ꯃꯌꯥꯝ, ꯑꯩꯈꯣꯏ ꯆꯠꯂꯒꯦ, ꯆꯠꯂꯒ ꯌꯦꯡꯍꯜꯂꯛꯑꯒꯦꯀꯣ꯫ ꯑꯗꯨ ꯅꯨꯄꯤ ꯑꯝꯇꯪ, ꯁꯦ ꯑꯍꯤꯡ ꯇꯨꯝꯗꯦ, ꯁꯦ ꯑꯍꯤꯡ ꯇꯨꯝꯗꯕꯅꯤꯅ ꯑꯩꯁꯨ ꯇꯨꯝ ꯐꯪꯗꯦꯕ, ꯈꯪꯉꯕ? ꯌꯥꯝ ꯋꯥꯏ꯫ ꯑꯍꯤꯡ ꯇꯨꯝꯗ꯭ꯔꯤꯅꯤ ꯁꯤ ꯑꯃꯇ꯫ ꯀꯩ ꯃꯥꯜꯂꯤ ꯌꯦꯡꯉꯨ ꯃꯁꯛꯁꯦ꯫ ꯁꯦ ꯃꯣꯏ ꯇꯥꯆꯧꯅ ꯍꯥꯟꯅ ꯎꯞꯄꯝꯕ ꯇꯨꯄꯤꯅꯤ ꯍꯥꯏꯅ ꯄꯨꯊꯣꯔꯛꯑꯦꯕ ꯑꯩꯈꯣꯏ ꯆꯦꯅ꯫ ꯑꯗꯣ ꯎꯞꯄꯤꯔꯦ ꯑꯗꯨꯝ, ꯁꯦ ꯎꯞꯁꯜꯂ ꯑꯗꯨꯝ ꯂꯥꯛꯑꯦ꯫ ꯀꯩ ꯃꯥꯜꯂꯤ ꯏꯆꯥꯅꯨꯄꯤꯁꯦ? ꯂꯣꯏꯔꯦ ꯍꯥꯏꯕ꯫ ꯈꯣꯡꯒ꯭ꯔꯥꯎ ꯐꯨꯔꯤꯠꯁꯦ ꯑꯗꯨꯝ ꯁꯦꯠꯄ ꯑꯗꯨꯝ ꯁꯦꯠꯆꯜꯂꯛꯑꯦ꯫ ꯃꯃꯥꯏ ꯕꯦꯒ ꯃꯅꯨꯡꯗ ꯂꯣꯏ ꯌꯥꯎꯔꯤ꯫ ꯑꯥ ꯌꯧꯔꯒ ꯂꯣꯏ ꯍꯣꯡꯗꯣꯛꯄꯤꯔꯅꯤ ꯏꯆꯥꯗꯤꯀꯣ꯫ ꯃꯤ ꯎꯗꯅꯕ ꯁꯠ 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 ꯇꯧꯔ ꯆꯪꯈ꯭ꯔꯁꯤ, ꯃꯗꯨꯅ ꯈ꯭ꯋꯥꯏꯗꯩ ꯐꯔꯅꯤ꯫ ꯏꯁ, ꯀꯥꯖꯜꯒꯁꯦ ꯂꯣꯏ ꯃꯨꯠꯂꯝꯃꯤꯅꯤ ꯏꯆꯥꯁꯦ꯫ ꯐꯖꯅ ꯅꯝꯕꯤꯔꯛꯇ꯭ꯔꯦꯕ꯫ ꯃꯃꯥꯅ "ꯆꯠꯂꯣ, ꯆꯠꯂꯣ, ꯊꯦꯡꯉꯅꯤ, ꯆꯠꯂꯣ, ꯃꯤ ꯂꯥꯛꯅꯗ꯭ꯔꯤꯉꯩꯗ" ꯍꯥꯏꯅ꯫ ꯑꯗꯨꯅꯤ ꯃꯌꯥꯝ, ꯑꯗꯨꯗꯤ ꯃꯌꯥꯝ ꯋꯥꯆ ꯇꯤꯜ ꯗ ꯑꯦꯟ ꯍꯥꯏꯌꯣ ꯃꯆꯥ꯫ ꯃꯌꯥꯝ ꯂꯣꯏ ꯐꯥꯎꯕ ꯌꯦꯡꯁꯤꯀꯣ꯫ ꯑꯩꯈꯣꯏ ꯕꯣꯕꯣꯏ ꯆꯠꯄꯅꯤꯀꯣ ꯑꯍꯥꯟꯕ꯫ ꯀꯣ꯫ ꯃꯌꯥꯝ ꯑꯩꯈꯣꯏ ꯆꯪꯉꯛꯑꯦ꯫ ꯑꯩꯈꯣꯏ ꯗꯥ ꯁꯤꯒ ꯂꯩ ꯑꯗꯣ ꯀꯩ ꯃꯥꯜꯂꯤ ꯌꯦꯡꯉꯨ꯫ ꯃꯆꯥꯁꯦ ꯃꯤ ꯃꯌꯥꯝꯅ ꯑꯣꯛꯄꯤꯔꯦ꯫ ꯅꯨꯄꯤꯁꯦ ꯃꯁꯛ ꯌꯥꯝ ꯐꯖꯩ ꯍꯥꯏꯌꯦ꯫ ꯃꯕꯣꯛ ꯃꯥꯜꯂꯦ꯫ ꯑꯗꯨꯗꯤ ꯑꯩꯈꯣꯏꯒꯤꯅꯤ, ꯑꯩꯈꯣꯏ ꯀꯨꯀꯤ ꯍꯣꯏꯅ ꯉꯥꯎꯗꯣꯏꯁꯦ꯫ ꯑꯆꯥꯄꯣꯠꯁꯨ ꯄꯨꯕꯤꯔꯛꯇꯦ ꯀꯨꯀꯤ ꯍꯣꯏꯒꯤ ꯇꯧꯔꯤꯕ꯫ ꯅꯨꯡꯉꯥꯏꯇꯦ ꯌꯥꯝꯅ꯫ ꯌꯦꯡꯒꯦꯀꯣ, ꯌꯦꯡꯍꯜꯂꯛꯀꯦ ꯌꯦꯡꯉꯣ꯫ ꯂꯥꯛꯑꯣ, ꯆꯪꯉꯁꯤ, ꯑꯩꯈꯣꯏ ꯊꯣꯡꯒꯥꯟ ꯌꯧꯔꯛꯑꯦꯀꯣ꯫ ꯎꯠꯂꯛꯀꯦꯀꯣ꯫ ꯇꯨꯝꯒꯅꯨ ꯃꯆꯥ, ꯑꯍꯤꯡꯗꯤ ꯇꯨꯝꯗ꯭ꯔꯒ꯫ ꯄꯄꯥ꯫ ꯌꯥꯝ ꯂꯥꯛꯑꯦ, ꯌꯥꯝ ꯂꯥꯛꯑꯦ꯫ ꯏꯆꯥ ꯊꯣꯏꯕꯤ, ꯀꯀꯨꯕꯤ꯫ ꯃꯆꯨ, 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 ꯃꯆꯨ꯫ ꯃꯆꯨ ꯂꯥꯛꯑꯦ꯫ ꯃꯆꯨ ꯂꯥꯛꯑꯦ꯫ ꯀꯨꯀꯤ, ꯏꯃꯥ, ꯃꯆꯥ ꯊꯣꯏ꯫ ꯏꯃꯥ, ꯏꯃꯥ, ꯀꯨꯀꯤ ꯂꯣꯏꯔꯦꯅꯦ꯫ ꯑꯩ ꯏꯁꯄꯦꯛ ꯌꯥꯎꯕꯅ ꯈꯜꯂꯛꯇ꯭ꯔꯥ? ꯑꯩ ꯏꯁꯄꯦꯛ ꯑꯣꯏꯔꯝꯗ ꯑꯩ ꯈꯪꯗꯦ꯫ ꯂꯥꯏꯖꯗꯣ, ꯂꯥꯏꯖꯗꯣ꯫ ꯀꯨꯀꯤꯁꯦ, ꯀꯨꯀꯤ ꯑꯩ ꯈꯪꯗꯦ ꯃꯁꯛ꯫ ꯃꯥꯁꯦ ꯉꯥꯎꯏꯕ꯫ ꯃꯨꯅꯨ꯫ ꯃꯥ ꯇꯛꯏꯅꯤꯅꯦ, ꯑꯉꯥꯡꯁꯤ ꯀꯅꯥꯅꯣ? ꯆꯥꯒ ꯇꯣ꯫ ꯏꯆꯥ ꯊꯣꯏ꯫ ꯈꯪꯉꯤꯕꯅꯦ, ꯃꯃꯥꯗ ꯃꯁꯛ ꯈꯪꯕ꯭ꯔꯥꯅꯦ? ꯏꯆꯥꯁꯦ ꯃꯃꯥꯗ ꯃꯁꯛ ꯈꯪꯕ꯭ꯔꯥꯅꯦ? ꯆꯥꯎꯕꯅ ꯂꯣꯏꯔꯦ꯫ ꯑꯩꯈꯣꯏ ꯃꯨꯅꯨꯁꯦ ꯆꯥꯎꯔꯦꯅꯦ, ꯀꯨꯀꯤꯁꯦ ꯌꯥꯝ ꯆꯥꯎꯔꯝꯃꯦꯅꯦ, ꯈꯨꯆꯥꯎ ꯑꯃ ꯆꯥꯗ꯭ꯔꯦꯅꯦ꯫ ꯅꯨꯅꯨꯕꯤ꯫ ꯊꯝꯃꯣ, ꯏꯄꯥ꯫ ꯊꯝꯃꯣ꯫ ꯆꯩꯗꯣ ꯀꯗꯥꯏꯅꯣ? ꯆꯩꯗꯣ ꯀꯗꯥꯏꯅꯣ? ꯆꯩ ꯄꯥꯏꯔꯗꯤ, ꯆꯩ ꯄꯥꯏꯔꯗꯤ꯫ ꯐꯝꯃꯣ, ꯐꯝꯃꯣ꯫ ꯐꯝꯃꯣ꯫ ꯐꯝꯃꯣ ꯍꯥꯏꯕ꯫ ꯐꯝꯃꯣ ꯍꯥꯏꯕ꯫ ꯑꯩꯒꯣ꯫ ꯆꯥꯂꯝꯃꯨ, ꯆꯥꯂꯝꯃꯨ꯫ ꯀꯥꯏꯅꯣꯅꯦ? ꯃꯈꯨꯠꯁꯦ, ꯃꯈꯨꯠꯁꯦ, ꯃꯥꯒꯤ ꯄꯨꯄꯨꯒꯤ, ꯄꯨꯄꯨꯒꯤ ꯐꯃꯨꯡꯗ, ꯄꯨꯄꯨꯒꯤ ꯐꯃꯨꯡꯗ, ꯁꯦ, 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 ꯄꯨꯄꯨꯒꯤ ꯐꯃꯨꯡꯗ꯫ ꯑꯍꯤꯡ ꯑꯝꯇ ꯇꯨꯝꯗ꯭ꯔꯤꯅꯤꯁꯦ꯫ ꯑꯩ ꯇꯨꯝꯃꯛꯇꯦ, ꯃꯥ꯫ ꯀꯩꯒꯤ ꯇꯨꯝꯗ꯭ꯔꯤꯕ? ꯃꯥ ꯇꯨꯝꯍꯟꯗꯦꯗꯅ꯫ ꯄꯨꯄꯨꯒꯤ ꯐꯃꯨꯡꯗ꯫ ꯇꯤꯟꯅꯔꯨꯅꯨꯁꯦ, ꯃꯄꯥꯅ ꯉꯔꯥꯡ ꯃꯦꯂꯥꯗ ꯂꯩꯔꯛꯏꯅꯦ, ꯁꯤ ꯄꯨꯊꯣꯔꯛꯏꯕ ꯒꯥꯔꯤꯗꯤ꯫ ꯍꯤꯌꯔ ꯕꯦꯜꯁꯦ꯫ ꯍꯤꯌꯔ ꯕꯦꯜꯁꯦ꯫ ꯀꯥꯏꯅ ꯇꯧꯕꯅꯤꯅ, ꯃꯁꯤꯁꯨ ꯁꯅꯥꯗ꯫ ꯃꯀꯣꯛꯀꯤ ꯐꯥꯔꯤꯕ ꯃꯣꯠꯂꯤꯕ꯫ ꯕꯣꯕꯣꯛ ꯄꯥꯡꯒꯣꯔ꯫ ꯕꯣꯕꯣꯛ ꯄꯥꯡꯒꯣꯔꯅꯤꯅꯦ, ꯕꯣꯕꯣꯛ ꯄꯥꯡꯒꯣꯔꯅꯤꯅꯦ꯫ ꯐꯣꯟ ꯂꯥꯛꯑ, ꯐꯣꯟ ꯂꯥꯛꯑꯕ ꯁꯤꯁꯤꯔꯣ, ꯀꯅꯥꯅꯣ? ꯁꯤꯁꯤꯔꯣ, ꯃꯀꯣꯛ ꯐꯥꯕꯤꯗꯣ ꯂꯩꯔꯤꯁꯦ? ꯃꯨꯟꯅ꯫ ꯕꯣꯕꯣꯛꯀꯤ ꯁꯅꯥꯅꯤꯅꯦ꯫ ꯀꯅꯥꯗ? ꯁꯤ ꯃꯆꯨ ꯁꯅꯥ ꯂꯥꯛꯑ ꯂꯩꯅꯕ ꯔꯨꯝꯅꯤꯁꯦ꯫ ꯑꯩꯈꯣꯏ ꯃꯥ ꯍꯣꯏ ꯀꯦꯀꯦ ꯇꯧꯔꯝꯃꯤꯅꯤꯅꯦ꯫ ꯀꯔꯤꯅꯣ ꯁꯅꯤꯁꯤ ꯇꯥꯏꯜꯁ ꯅꯠꯇ꯭ꯔꯤ ꯃꯅꯨꯡꯗ? ꯀꯩꯅꯣꯒꯤ, ꯕꯥꯠꯔꯨꯝꯒꯤ꯫ ꯑꯁꯤ ꯃꯅꯨꯡꯗ ꯂꯣꯜꯂꯤꯔꯣ ꯁꯤꯅ? ꯁꯤ ꯈꯤꯇꯪ ꯆꯤꯟꯕꯅꯦꯕ ꯑꯍꯥꯟꯕ ꯂꯥꯛꯄꯒꯤ꯫ ꯀꯨꯀꯤ, ꯅꯅꯥꯎ, ꯅꯅꯥꯎ꯫ ꯅꯅꯥꯎꯁꯦ ꯅꯅꯥꯎ, ꯅꯅꯥꯎ꯫ ꯚꯥꯏ ꯂꯣꯏꯔꯒ ꯅꯆꯦ ꯈꯥꯏ, ꯅꯪꯉꯣꯟꯗ ꯑꯃꯨꯛ꯫ ꯅꯨꯕꯤ꯫ ꯍꯣꯏ ꯃꯥ, ꯑꯉꯥꯡꯈꯩ ꯂꯣꯏꯔꯦꯅꯦ꯫ ꯏꯆꯥ ꯊꯣꯏꯁꯦ ꯂꯣꯏꯔꯦꯅꯦ꯫ ꯃꯅꯝ ꯅꯝꯕꯤꯔꯤꯕ꯫ ꯍꯣꯏꯅꯦ, ꯍꯣꯏꯅꯦ, ꯃꯃꯥꯅꯤꯅꯦ꯫ ꯖꯤꯌꯥꯁꯦ ꯃꯌꯥꯡ ꯀꯪꯕꯅ ꯀꯩꯅꯣ ꯇꯧꯔꯤꯁꯤꯕꯣ? ꯑꯃꯅ ꯑꯃꯨꯛ ꯂꯦꯛ, ꯑꯃꯅ ꯑꯃꯨꯛ ꯂꯦꯛ, ꯏꯆꯥꯁꯦ ꯂꯣꯏꯔꯦꯅꯦ꯫ ꯀꯨꯀꯤꯁꯦ꯫ ꯑꯁꯤꯕꯨ ꯁꯅꯥꯅꯤ꯫ ꯇꯨꯄꯤ ꯌꯥꯝ ꯐꯖꯔꯤꯅꯦ꯫ ꯏꯃꯥ ꯏꯕꯦꯝꯃ, ꯏꯃꯥ ꯏꯕꯦꯝꯃ, ꯏꯃꯥ ꯏꯕꯦꯝꯃ, ꯂꯣꯏꯔꯦ ꯇꯧꯔꯤꯁꯦ꯫ ꯑꯩ ꯃꯃꯩ ꯀꯜꯂꯦ꯫ ꯃꯃꯩ ꯀꯜꯂꯦꯅꯦ ꯃꯁꯤꯗ꯫ ꯃꯃꯩ ꯀꯜꯂꯦꯅꯦ꯫ ꯃꯕꯨꯛ ꯐꯕꯩ ꯀꯞꯇ꯭ꯔꯕ ꯍꯥꯏꯗꯨꯅꯤ ꯁꯦ꯫ ꯍꯣꯏ꯫ ꯀꯨꯀꯤꯔ ꯀꯦꯖꯤꯌꯥꯒꯤꯔ? ꯁꯦ꯫ ꯊꯝꯃꯣ, ꯊꯝꯃꯣ꯫ ꯑꯩ ꯊꯝꯃꯦ꯫ ꯁꯤꯗ ꯐꯪꯗꯦ, ꯁꯤꯗ ꯐꯪꯗꯦ꯫ ꯁꯦ, ꯑꯩꯈꯣꯏ ꯄꯥꯒꯤ꯫ ꯑꯩ ꯚꯤꯗꯤꯑꯣ ꯇꯧꯖꯔꯛꯀꯦ꯫ ꯑꯩꯈꯣꯏ ꯄꯥꯒꯤ꯫ ꯁꯤꯗ ꯂꯣꯏ ꯌꯦꯡꯉꯒꯦ꯫ Thank you. Thank you. Most welcome. ꯑꯩꯈꯣꯏ ꯑꯝꯇ ꯍꯟ ꯊꯣꯡꯗꯣꯛ ꯁꯣꯝ ꯅꯥꯀꯟꯗ ꯂꯩꯌꯣ꯫ ꯃꯤꯠꯇꯣ ꯅꯨꯡꯉꯥꯏꯇꯦ ꯄꯄꯥꯗꯣ꯫ ꯀꯥꯏꯗ? ꯅꯅꯥꯎ, ꯅꯪ ꯑꯃ ꯄꯥꯟꯕꯤꯌꯨ, ꯑꯩ ꯍꯩꯇꯦꯁꯦ꯫ ꯆꯁꯃꯥꯗ ꯄꯨꯔꯛꯎꯁꯦ꯫ ꯑꯃ ꯄꯥꯟꯕꯤꯌꯨ, ꯑꯩ ꯍꯩꯇꯦ꯫ ꯏꯃꯨꯡꯗ ꯂꯣꯏꯁꯟꯗꯕꯩ ꯂꯣꯏꯔꯤꯅꯦ, ꯀꯣꯛ ꯁꯥꯔ ꯑꯃꯅ꯫ ꯁꯣꯅꯥ ꯇꯥꯔꯥ ꯇꯥꯏꯇꯟꯂꯥ? ꯑꯩꯈꯣꯏ ꯕꯥꯁꯨꯁꯤꯗ ꯇꯨꯃꯤꯟꯅ ꯂꯩ꯫ ꯀꯩ ꯀꯝꯄꯦꯅꯤꯅꯣ? ꯀꯩꯗꯧꯔꯤꯅꯣꯅꯦ? ꯇꯥꯏꯇꯟ, ꯇꯥꯏꯇꯟ꯫ ꯑꯩꯕꯨ ꯍꯩꯖꯤꯜꯂꯛꯇ꯭ꯔꯦ ꯉꯥꯡꯕ ꯀꯗꯥꯏꯅꯣ? ꯅꯨꯄꯤꯒꯤꯔꯣ ꯁꯤꯕꯨ? ꯅꯨꯄꯤꯒꯤ ꯅꯠꯇꯦ, ꯅꯨꯄꯥꯒꯤꯅꯤ꯫ ꯍꯦꯔꯥ, ꯃꯥꯅ ꯁꯤꯖꯤꯟꯅꯕꯗꯣ ꯑꯣꯏꯔ ꯃꯥꯜꯂꯦ꯫ ꯅꯠꯇꯦꯍꯦ, ꯑꯩ ꯉꯔꯥꯡ ꯑꯃꯨꯛꯇ ꯖꯇ꯭ꯔꯥ ꯇꯧꯔꯛꯏꯃꯦ ꯑꯩꯗꯣ꯫ ꯐ꯭ꯂꯥꯏꯠꯇ ꯇꯧꯒꯦꯅ꯫ ꯀꯦꯞꯀꯗꯣ ꯍꯥꯄꯛꯇ꯭ꯔꯦ, ꯆꯟꯐꯝ ꯂꯩꯇꯗꯅ꯫ ꯐꯔꯦ꯫ ꯋꯥꯏ ꯆꯤꯜꯂꯦ ꯍꯥꯏꯅ꯫ ꯅꯆꯥꯅꯨꯄꯤ ꯌꯥꯏꯃ ꯂꯨꯍꯣꯡꯉꯒ ꯁꯤꯕ ꯌꯥꯔꯦ ꯑꯗꯨꯑꯣꯏꯗꯤ꯫ ꯃꯥ ꯑꯩ ꯕꯦꯕꯤ ꯍꯥꯞꯄꯒꯩ ꯇꯧꯔꯤꯃꯤ꯫ ꯑꯃꯗꯣ꯫ ꯑꯃꯗꯣ꯫ ꯑꯆꯧꯕꯅꯗꯤ ꯐꯖꯩ꯫ ꯅꯨꯡꯁꯤꯕ ꯑꯉꯥꯡ ꯑꯃ ꯑꯣꯏꯅ ꯑꯣꯏꯔꯦ, ꯒꯨꯖꯨꯡ ꯒꯨꯖꯨꯡ꯫ ꯍꯣꯏ, ꯁꯤꯁꯨ ꯐꯖꯗ꯭ꯔꯥ ꯁꯤꯁꯨ? ꯅꯍꯥꯟ ꯌꯦꯡꯉꯨꯅꯦ, ꯃꯁꯥꯗꯣ ꯌꯦꯡꯉꯨꯅꯦ, ꯅꯍꯥꯟ ꯋꯥꯃꯟꯗꯅꯅꯤ ꯃꯈꯆꯥꯏ ꯇꯩꯊꯔꯤꯗꯣ꯫ ꯅꯍꯥꯟꯗꯣ ꯍꯧꯖꯤꯛꯅꯦ, ꯋꯥꯏꯕ꯫ ꯕꯗꯥ ꯕꯗꯥ ꯂꯥꯎꯕꯗꯣ ꯂꯥꯎꯗ꯭ꯔꯦꯕ ꯍꯧꯖꯤꯛ꯫ ꯋꯥꯏꯕ꯫ ꯐꯔꯦ꯫ ꯏꯁ, ꯏꯁ, ꯅꯣꯏ꯫ ꯉꯔꯥꯡꯅ ꯀꯩꯅꯣꯅꯦ, ꯅꯍꯥꯟ ꯋꯥꯃꯟꯗꯅ ꯃꯈꯆꯥꯏ ꯇꯩꯊꯔꯤꯃꯤꯅꯦ, ꯇꯨꯝꯊꯩꯃꯤ ꯍꯦ꯫ ꯑꯩꯈꯣꯏ ꯃꯥꯏꯗꯤ ꯀꯔꯤꯝ ꯄꯨꯔꯛꯇꯦ, ꯑꯩꯈꯣꯏ ꯏꯃꯥꯒꯤꯗꯤ꯫ ꯑꯩꯈꯣꯏ ꯃꯥꯏ ꯁꯛꯐꯝꯁꯦ ꯎꯠꯂꯛꯀꯅꯨ꯫ ꯑꯩꯈꯣꯏ ꯃꯥꯏ ꯀꯔꯤꯝ ꯄꯨꯔꯛꯇꯦ꯫ ꯑꯩꯈꯣꯏ ꯃꯥꯗꯤ ꯍꯥꯏꯅꯔꯒ ꯂꯥꯛꯏꯀꯣ, ꯃꯥ꯫ ꯑꯩꯈꯣꯏ ꯃꯥ ꯀꯔꯤꯝ ꯄꯨꯕꯤꯔꯛꯇꯦ꯫ ꯀꯔꯤꯝ ꯄꯨꯔꯛꯇꯦ ꯑꯩꯈꯣꯏ ꯃꯥꯒꯤꯗꯤ꯫ ꯃꯥ ꯂꯣꯏꯔꯕꯅꯤ ꯊꯕꯛꯁꯦ ꯋꯥꯕꯗ꯫ ꯀꯣꯟꯅ ꯂꯩꯒꯅꯤꯗ, ꯂꯩꯕꯤꯗꯣꯏꯅꯤꯗ꯫ ꯀꯩꯅꯣ? ꯃꯥꯅ ꯋꯥꯔꯤꯁꯦ ꯂꯣꯏꯔꯕꯅꯤꯅꯦ꯫ ꯑꯩꯈꯣꯏ ꯃꯥꯒꯤꯗꯤ ꯑꯩ ꯊꯕꯛ ꯁꯨꯕꯤꯒꯦ ꯍꯥꯏꯅ ꯈꯟꯕ, ꯑꯗꯣ ꯊꯕꯛꯁꯦ ꯑꯉꯥꯡꯁꯦ ꯀꯅꯥꯅ ꯄꯥꯏꯕꯤꯗꯣꯏꯅꯣ ꯈꯪꯗ꯭ꯔꯦ꯫ ꯆꯤꯟꯗꯅꯤ, ꯆꯤꯟꯗ, ꯆꯤꯟꯗ꯫ ꯄꯨꯝꯅꯃꯛ ꯆꯤꯟꯗꯅꯤ꯫ ꯊꯕꯛ ꯉꯥꯛꯇ ꯑꯣꯏ, ꯆꯤꯟꯅ, ꯆꯤꯟꯅ꯫ ꯃꯅꯤꯡꯗ ꯊꯕꯛ ꯁꯨꯕꯤꯒꯦ ꯈꯟꯕ, ꯑꯗꯣ ꯑꯉꯥꯡꯁꯤꯕꯨ ꯃꯤ ꯑꯃ ꯃꯊꯧ ꯇꯥꯏ꯫ ꯅꯥꯎꯅ ꯑꯉꯥꯡ ꯄꯥꯏꯔꯣ, ꯑꯩ ꯈꯣꯡꯆꯠ ꯂꯥꯛꯑꯒ ꯊꯕꯛꯇꯣ ꯁꯨꯕ ꯍꯧꯔꯒꯦ꯫ ꯑꯩ ꯄꯛꯇꯕꯅ, ꯃꯅꯝ ꯄꯛꯇ꯭ꯔꯦ꯫ ꯐꯔꯦ, ꯐꯔꯦ꯫ ꯑꯩꯈꯣꯏ ꯏꯆꯥꯅꯨꯄꯤ ꯀꯨꯀꯤꯅꯤꯁꯤ ꯈꯪꯉꯕ? ꯅꯨꯡꯁꯤꯗ꯭ꯔꯥ ꯌꯦꯡꯉꯨ꯫ ꯅꯨꯡꯁꯤꯕꯤꯅꯤꯁꯦ꯫ ꯅꯨꯡꯁꯤꯌꯦ, ꯃꯃꯥꯏ ꯀꯨꯀꯤꯁꯦ ꯌꯥꯝ ꯅꯨꯡꯁꯤꯌꯦ꯫ ꯀꯨꯀꯤꯅ! ꯃꯣꯏ ꯀꯤꯗ꯭ꯔꯕ ꯀꯨꯀꯤꯁꯦ? ꯑꯍꯥ, ꯀꯨꯀꯤꯁꯦ ꯂꯥ꯫ ꯃꯔꯝ ꯃꯣꯛꯄꯤꯅꯦ, ꯑꯩꯈꯣꯏ ꯑꯉꯥꯡꯁꯦ ꯈꯪꯕ? ꯀꯨꯀꯤ꯫ ꯀꯦꯖꯤꯌꯥꯅꯦ, ꯑꯩ ꯉꯁꯥꯏ ꯕꯦꯜ ꯄꯨꯊꯣꯛꯄꯗ ꯃꯥ ꯕꯦꯜ ꯐꯥꯔꯦ, ꯂꯣꯠ ꯂꯩꯈ꯭ꯔꯦ꯫ ꯀꯨꯀꯤꯁꯦ ꯑꯩꯈꯣꯏ ꯅꯅꯥꯎꯅꯤꯅꯦ ꯁꯦ, ꯃꯃꯥꯅ ꯄꯣꯛꯏꯅꯤꯅꯦ ꯅꯣ꯫ ꯑꯩꯈꯣꯏ ꯅꯅꯥꯎꯁꯦ ꯃꯃꯥꯅ ꯄꯣꯛꯏꯕ꯫ ꯀꯨꯀꯤ ꯀꯣꯜꯂꯨꯔꯒ, ꯑꯩꯅ ꯑꯃꯨꯛ ꯅꯅꯥꯎ꯫ ꯑꯆꯧꯕꯤꯅꯤ ꯍꯥꯏꯔꯗꯤ ꯈꯪꯉꯕ? ꯀꯨꯀꯤꯁꯦ ꯍꯥꯟꯅ ꯄꯣꯛꯊꯣꯛꯑꯦ, ꯑꯗꯨ ꯃꯇꯨꯡꯗ ꯑꯩꯈꯣꯏ ꯃꯆꯥ ꯑꯃꯨꯛ ꯄꯣꯛꯏꯕ꯫ ꯑꯩꯈꯣꯏ ꯀꯨꯀꯤꯁꯦ ꯑꯩꯒꯤ ꯏꯆꯥꯅꯨꯄꯤ ꯑꯍꯟꯅꯦꯕꯀꯣ꯫ ꯍꯥꯟꯅ ꯑꯩꯈꯣꯏ ꯗꯤꯜꯂꯤꯗ, ꯍꯥꯏꯕꯗꯤ, ꯀꯩꯅꯣ ꯇꯧꯔꯝꯃꯤꯅꯦꯕ꯫ ꯑꯗꯨꯒꯩꯗꯨꯒꯅꯦ ꯃꯥꯁꯦ ꯂꯩꯔꯝꯃꯤꯅꯦꯕ ꯑꯩꯈꯣꯏꯗꯨꯒ, ꯌꯣꯛꯇꯅ ꯆꯥꯎꯔꯛꯏꯅꯦꯕꯀꯣ꯫ ꯑꯩꯈꯣꯏ ꯅꯨꯄꯥ ꯃꯌꯨꯝꯗ ꯂꯝꯁꯦ ꯌꯥꯝ ꯆꯤꯜꯂꯤ, ꯍꯨꯏ ꯊꯝꯐꯝ ꯂꯩꯇꯕꯗꯨꯒ ꯑꯩꯈꯣꯏ ꯃꯥ ꯍꯣꯏꯗ ꯊꯝꯃꯤꯅꯦꯕꯀꯣ꯫ ꯑꯗꯣ ꯑꯩꯈꯣꯏ ꯀꯨꯀꯤꯁꯦ ꯌꯥꯝ ꯅꯨꯡꯁꯤ꯫ ꯑꯩꯈꯣꯏ ꯃꯁꯛ ꯈꯪꯉꯦ ꯂꯥꯛꯑꯒ, ꯍꯥꯏꯗꯤ ꯆꯣꯡꯈꯠꯄ ꯈꯣꯠꯄꯒ꯫ ꯑꯗꯩꯗꯤ ꯑꯩꯈꯣꯏ ꯗꯥꯅ ꯃꯄꯥ ꯁꯛꯏꯅꯦꯕ, ꯑꯩꯅ ꯃꯃꯥꯅꯦꯕ꯫ ꯑꯗꯨꯃꯥꯏꯅ, ꯍꯥꯏꯗꯤ ꯑꯩ ꯏꯆꯥꯅꯨꯄꯤ ꯑꯍꯟꯅꯤ ꯍꯥꯏꯕꯗ ꯌꯥꯏꯅꯀꯣ, ꯏꯆꯥꯅꯨꯄꯤ ꯑꯍꯟꯅꯤ꯫ ꯁꯤꯅ ꯏꯆꯥꯅꯨꯄꯤ ꯑꯇꯣꯝꯕꯤ꯫ ꯈꯪꯉꯕ? ꯃꯅꯥꯎꯁꯦ ꯎꯕꯗ ꯃꯥꯅ ꯉꯥꯎꯖꯔꯤꯕ, ꯅꯨꯡꯁꯤꯅ ꯂꯦꯛꯆꯔꯤꯕ, ꯈꯪꯉꯕ? ꯑꯗꯨꯅꯤ ꯃꯌꯥꯝ, ꯑꯩꯈꯣꯏ ꯀꯨꯀꯤꯁꯦ ꯌꯥꯝ ꯅꯨꯡꯁꯤꯕ ꯑꯉꯥꯡꯅꯤ꯫ ꯌꯥꯝ ꯍꯩꯅꯦ ꯁꯦ, ꯄꯤꯇ꯭ꯔꯨꯁꯦ ꯌꯦꯡꯕ, ꯃꯣꯕꯥꯏꯜ ꯌꯦꯡꯕ ꯌꯥꯝ ꯍꯩꯅꯦ ꯁꯦ꯫ ꯌꯥꯝ ꯍꯩ꯫ ꯁꯤ ꯑꯉꯥꯡꯁꯦ ꯅꯣꯡ ꯑꯣꯏꯗꯣꯏꯅꯤ꯫ ꯑꯗꯨꯅꯤ ꯃꯌꯥꯝ, ꯑꯩꯈꯣꯏꯗꯤ ꯀꯩꯅꯤ ꯍꯥꯏꯕꯗ ꯉꯁꯤ ꯃꯌꯥꯝꯗ ꯋꯥ ꯑꯃ ꯍꯥꯏꯖꯒꯦꯀꯣ꯫ ꯑꯩꯈꯣꯏ ꯏꯅꯥꯎꯄꯤ ꯌꯥꯏꯃꯁꯦ ꯌꯨꯝꯗ ꯂꯩꯔꯝꯗ꯭ꯔꯦ, ꯆꯦꯟꯈ꯭ꯔꯦ ꯃꯥ꯫ ꯌꯨꯝꯗ ꯂꯩꯔꯝꯗ꯭ꯔꯦ, ꯃꯥꯁꯦ ꯆꯦꯟꯈ꯭ꯔꯦ꯫ ꯑꯗꯨꯅ ꯃꯥꯁꯦ ꯍꯌꯦꯡ ꯂꯨꯍꯣꯡꯗꯣꯏꯅꯤ꯫ ꯍꯌꯦꯡ ꯂꯨꯍꯣꯡꯕꯩ ꯑꯩꯈꯣꯏ ꯃꯥ ꯍꯣꯏ ꯊꯕꯛ ꯁꯥꯊꯤꯅ ꯆꯤꯜꯂꯤ꯫ ꯑꯩꯁꯨ ꯑꯉꯥꯡꯁꯤꯃꯒ ꯀꯔꯤꯝ ꯍꯣꯠꯅꯕ ꯀꯔꯤꯝ ꯉꯝꯗꯦ꯫ ꯑꯗꯨꯅ ꯃꯥꯁꯦꯀꯣ, ꯍꯥꯏꯕꯗꯤ ꯑꯩꯈꯣꯏ ꯀꯁꯥꯔꯣꯝꯗ ꯆꯦꯜꯂꯒ ꯂꯨꯍꯣꯡꯕꯁꯦ ꯁꯨꯃꯥꯏꯅ ꯇꯧꯔꯤ꯫ ꯅꯨꯄꯥ ꯃꯌꯨꯝꯗ ꯑꯣꯏꯅ ꯍꯣꯡꯗꯣꯏꯅꯦꯕꯀꯣ, ꯑꯩꯈꯣꯏ ꯅꯨꯄꯤ ꯃꯌꯨꯝꯗ ꯍꯣꯡꯉꯔꯣꯏ꯫ ꯀꯩꯒꯤꯅꯣ ꯍꯥꯏꯕꯗꯤ ꯃꯥꯁꯦ ꯆꯦꯟꯕꯅꯤꯅ ꯆꯦꯜꯂꯒ ꯍꯣꯡꯕꯁꯦ ꯅꯨꯄꯥ ꯃꯌꯨꯝꯗ ꯑꯣꯏꯅ ꯍꯣꯡꯅꯩꯌꯦꯕꯀꯣ꯫ ꯀꯅꯥꯒꯨꯝꯕ ꯍꯥꯏꯗꯤ, ꯑꯩ ꯍꯥꯏꯒꯦ, ꯂꯥꯡꯒꯅꯨ꯫ ꯀꯅꯥꯒꯨꯝꯕ ꯑꯃꯃꯝꯅ ꯍꯥꯏꯗꯤ ꯅꯨꯄꯤ ꯃꯌꯨꯝꯗ ꯍꯣꯡꯕꯁꯨ ꯂꯩꯕꯀꯣ꯫ ꯑꯩꯈꯣꯏ ꯄꯥꯗꯤ ꯌꯥꯗ꯭ꯔꯦ, ꯆꯦꯟꯈ꯭ꯔꯗꯤ ꯆꯦꯟꯈ꯭ꯔꯦ, ꯈꯥꯏꯗꯣꯛꯅꯔꯒ ꯍꯣꯡꯕꯗꯤ ꯍꯣꯡꯉꯣꯏ ꯍꯥꯏꯅꯀꯣ꯫ ꯑꯗꯨꯅ ꯑꯩꯈꯣꯏ ꯅꯨꯄꯥ ꯃꯌꯨꯝꯗ ꯆꯠꯇꯣꯏꯅꯤ ꯍꯌꯦꯡꯁꯦ꯫ ꯅꯅꯥꯎꯅ ꯑꯩꯈꯣꯏ ꯄꯥꯒꯤ ꯃꯃꯥꯡꯗ ꯂꯩꯕ ꯏꯀꯥꯏꯅ ꯈꯥꯏꯗꯣꯛꯅ ꯍꯣꯡꯕꯗꯣ ꯀꯅꯥꯒꯨꯝꯕꯗꯤ ꯍꯣꯡꯅꯩ꯫ ꯑꯗꯨ ꯑꯩꯈꯣꯏ ꯆꯦꯇꯣꯟꯅꯁꯨ ꯏꯀꯥꯏꯖꯩꯌꯦ, ꯄꯄꯥ ꯃꯃꯥꯡꯗ ꯈꯥꯏꯗꯣꯛꯅꯔꯒ ꯂꯥꯛꯄ ꯈꯣꯠꯄꯗꯣ꯫ ꯑꯗꯨꯅꯤ ꯃꯌꯥꯝ, ꯑꯩꯈꯣꯏ ꯏꯅꯥꯎꯄꯤꯁꯦ ꯆꯦꯜꯂꯝꯃꯦ꯫ ꯑꯗꯨꯅ ꯊꯕꯛ ꯁꯥꯊꯤꯅ ꯀꯜꯂꯤ꯫ ꯑꯩꯈꯣꯏ ꯃꯥ ꯍꯣꯏ ꯄꯨꯔꯥ ꯀꯩꯅꯣ ꯑꯣꯏꯔꯤꯕꯀꯣ꯫ ꯑꯗꯨꯅꯤ ꯑꯩꯈꯣꯏꯗꯤ ꯃꯤꯁꯨ ꯂꯩꯖꯗꯕꯅꯤꯅ ꯁꯥꯊꯤꯅ ꯑꯩꯈꯣꯏ ꯃꯥꯁꯦ ꯋꯥꯔꯦ꯫ ꯑꯗꯣ ꯅꯪꯁꯨ ꯉꯁꯤ ꯏꯄꯥꯝꯗ ꯂꯥꯛꯏꯅꯤ, ꯃꯃꯥꯒꯤ ꯊꯕꯛ ꯃꯇꯦꯡ ꯄꯥꯡꯕꯤꯒꯦ ꯍꯥꯏꯅ꯫ ꯉꯁꯤꯁꯦ ꯑꯩ ꯏꯄꯥꯝꯗ ꯂꯥꯛꯏꯅꯦꯕ, ꯊꯕꯛ ꯃꯇꯦꯡ ꯄꯥꯡꯒꯦꯅꯀꯣ꯫ ꯑꯗꯣ ꯑꯩ ꯊꯕꯛ ꯃꯇꯦꯡ ꯄꯥꯡꯗꯣꯏꯔꯥ, ꯏꯆꯥꯅꯨꯄꯤꯁꯦ ꯂꯧꯗꯣꯏꯔꯥ, ꯑꯩ ꯈꯪꯐꯝ ꯈꯪꯗ꯭ꯔꯦ꯫ ꯀꯔꯝꯕ ꯇꯧꯗꯣꯏꯅꯣ ꯑꯩ ꯈꯪꯗ꯭ꯔꯦ ꯃꯌꯥꯝ꯫ ꯑꯗꯨꯅꯤ ꯑꯩꯈꯣꯏ ꯃꯅꯨꯕꯤ ꯗꯨꯗꯨ ꯄꯤꯊꯛꯑꯒ ꯑꯝꯇ ꯁꯨꯝꯕꯤꯈꯤꯒꯦ꯫ ꯑꯁꯦ ꯑꯍꯤꯡ ꯇꯨꯝꯗꯦ, ꯑꯩꯁꯨ ꯑꯍꯤꯡ ꯇꯨꯝꯗꯕ ꯃꯤꯗꯣ ꯁꯪ ꯉꯥꯡꯒꯗꯧꯔꯕꯁꯦ꯫ ꯑꯗꯨꯅꯤ ꯃꯌꯥꯝ, ꯀꯃꯥꯏ ꯀꯃꯥꯏ ꯇꯧꯒꯦ ꯌꯦꯡꯍꯜꯂꯛꯀꯦ ꯃꯌꯥꯝꯗꯁꯨ ꯑꯗꯨꯝ꯫ ꯀꯩ ꯀꯩꯅꯣ ꯍꯥꯏꯅ ꯃꯆꯥꯅꯨꯄꯤꯒꯤ ꯑꯎꯟꯄꯣꯠ ꯀꯩꯀꯩ ꯂꯩꯁꯜꯂꯒꯦ ꯌꯦꯡꯒꯦ꯫ ꯑꯩꯉꯣꯟꯗꯒꯤ ꯍꯦꯟꯕ꯭ꯔꯥ ꯌꯦꯡꯒꯦꯕ꯫ ꯑꯗꯨꯅꯦꯕ, ꯅꯣꯛꯅꯤꯡꯗ꯭ꯔꯣ ꯑꯩꯈꯣꯏ ꯅꯨꯄꯤꯒꯥꯏꯁꯦ? ꯅꯨꯡꯉꯥꯏꯇꯦꯀꯣ ꯑꯩꯈꯣꯏ ꯅꯨꯄꯤ ꯄꯣꯛꯄ ꯃꯃꯥ ꯃꯄꯥꯁꯤꯡꯁꯦ꯫ ꯍꯥꯏꯕꯗꯤ ꯑꯩꯈꯣꯏꯗꯤ ꯅꯨꯄꯥꯁꯨ ꯌꯥꯎꯗꯦ, ꯏꯆꯤꯟ ꯏꯅꯥꯎꯁꯦ ꯅꯨꯄꯤ ꯉꯥꯛꯇꯅꯦ꯫ ꯑꯩꯅ ꯑꯍꯟ ꯑꯣꯏꯔꯦ, ꯑꯩꯁꯨ ꯉꯟꯇꯥꯅ ꯌꯨꯝ ꯄꯥꯜꯂꯛꯑꯦ꯫ ꯍꯥꯏꯕꯗꯤ ꯑꯩꯈꯣꯏ ꯃꯥ ꯍꯣꯏꯅ ꯉꯟꯇꯥꯅ ꯂꯨꯍꯣꯡꯉꯛꯏꯅꯤ, ꯑꯩꯅ ꯆꯦꯟꯖꯔꯛꯄ ꯅꯠꯆꯗꯦꯀꯣ꯫ ꯑꯗꯩꯗꯤ ꯑꯩꯈꯣꯏ ꯌꯥꯏꯃꯁꯤ ꯑꯃꯁꯨ ꯉꯟꯇꯥꯅ ꯆꯦꯟꯈ꯭ꯔꯦ꯫ ꯀꯩ ꯍꯥꯏꯅꯤ ꯍꯥꯏꯕꯗ ꯑꯩꯈꯣꯏ ꯑꯇꯣꯝꯕꯤꯁꯤꯗ ꯉꯥꯏꯔꯦ꯫ ꯑꯇꯣꯝꯕꯤ, ꯅꯪ ꯒ꯭ꯌꯥꯟ ꯇꯥꯎ, ꯆꯦꯟꯕ ꯈꯣꯠꯄ ꯇꯧꯒꯅꯨ ꯑꯇꯣꯝꯕꯤ, ꯆꯥꯎꯅ ꯂꯨꯍꯣꯡꯉꯅꯤ꯫ ꯑꯗꯣ ꯅꯁꯥꯅ ꯒ꯭ꯌꯥꯟ ꯇꯥꯅ ꯊꯕꯛ ꯇꯧꯅꯕ ꯍꯣꯠꯅꯧ꯫ ꯍꯣꯠꯅꯒꯗ꯭ꯔꯥ? ꯀꯩ ꯊꯕꯛ? ꯊꯕꯛꯅꯤ ꯃꯔꯨ꯫ ꯊꯕꯛꯅꯤ ꯃꯔꯨ꯫ ꯊꯕꯛ ꯇꯧꯔꯒ ꯅꯁꯥꯒꯤꯅꯦ ꯄꯩꯁꯥ ꯊꯣꯛꯑꯒꯅꯦ ꯅꯌꯨꯝ ꯄꯥꯟꯒꯦ ꯈꯜꯂꯨ꯫ ꯄꯩꯁꯥ ꯊꯣꯛꯇꯕꯤꯗ ꯅꯌꯨꯝ ꯄꯥꯟꯕ ꯍꯥꯏꯗꯣ ꯀꯩꯗꯧꯕꯩ ꯅꯨꯡꯉꯥꯏꯕ ꯐꯪꯗꯕꯅꯤ꯫ ꯑꯁꯦꯡꯕꯗ ꯐꯅ ꯅꯨꯄꯥꯅ ꯂꯩꯕꯤꯔꯁꯨ ꯈꯣꯠꯄꯤꯔꯁꯨ ꯖꯁ ꯐ꯭ꯔꯤꯗꯝ ꯑꯣꯏꯕ ꯈꯤꯇꯪ ꯀꯩꯅꯣ ꯇꯧꯕꯗꯣ ꯑꯣꯏꯕ ꯐꯪꯗꯕꯅꯦꯕ꯫ ꯑꯩꯅ ꯍꯥꯏꯁꯦ ꯆꯨꯝꯃꯤ ꯂꯥꯜꯂꯤ, ꯚ꯭ꯌꯨꯋꯔꯁꯤꯡꯗ ꯑꯦꯅꯤ ꯍꯥꯎꯁ ꯋꯥꯏꯐ ꯌꯥꯎꯔꯝꯕ ꯇꯥꯔꯗꯤ ꯍꯥꯏꯕꯤꯔꯝꯃꯣ, ꯑꯩꯅ ꯍꯥꯏꯁꯦ ꯆꯨꯝꯃꯤꯔꯥ ꯂꯥꯜꯂꯤꯔꯥ ꯍꯥꯏꯅ꯫ ꯑꯗꯨꯅꯤ ꯃꯌꯥꯝ, ꯑꯩꯁꯦ ꯋꯥ ꯉꯥꯡ ꯉꯥꯡ ꯃꯌꯥꯝ ꯁꯣꯏꯒꯠꯂꯛꯑꯅꯤ꯫ ꯈꯪꯗ꯭ꯔꯦ, ꯑꯍꯤꯡ ꯇꯨꯝꯗꯕꯩ ꯀꯣꯛꯁꯦ ꯉꯥꯎꯔꯤ ꯉꯥꯎꯔꯤ ꯑꯣꯏꯔꯦ ꯑꯩ꯫ ꯐꯔꯦ, ꯃꯨꯅꯨꯕꯤꯁꯦ ꯗꯨꯗꯨ ꯄꯤꯊꯛꯑꯒ ꯃꯗꯣꯝꯆꯥꯒ ꯊꯝꯃꯒꯦ, ꯃꯃꯥꯒꯤ ꯀꯩꯀꯩ ꯁꯨꯕꯤꯒꯗꯕ ꯁꯨꯕꯤꯒꯦ꯫ ꯐꯔꯦ ꯐꯔꯦ ꯃꯌꯥꯝ꯫ ꯄꯨꯙꯧ꯫ ꯑꯩꯅ ꯄꯨꯆꯥ ꯗꯤꯌꯥꯔ, ꯄꯨꯆꯥ ꯊꯣꯛꯑꯕꯅꯤꯅ ꯃꯥꯅ ꯄꯨꯙꯧ ꯊꯣꯛꯑꯅꯤ꯫ ꯗꯤꯌꯥꯔ ꯍꯥꯏꯁꯤꯅ ꯃꯃꯤꯡ꯫ ꯄꯨꯖꯥ, ꯅꯪ ꯃꯃꯤꯡ ꯑꯁꯦꯡꯕ ꯗꯤꯌꯥꯔ ꯀꯧꯕ꯭ꯔꯥꯅꯦ? ꯕꯨꯛꯁꯥ ꯂꯥꯛꯑꯣ꯫ ꯅꯪ ꯅꯃꯤꯡ? ꯅꯁꯨ ꯅꯨꯄꯤꯁꯦ ꯁꯦꯡꯉꯣ ꯂꯥꯛꯑꯣ꯫ ꯑꯩꯈꯣꯏ ꯅꯅꯥꯎꯕꯤ ꯂꯨꯍꯣꯡꯕꯩ ꯃꯤꯁꯤꯡꯁꯦ ꯂꯥꯛꯏ꯫ ꯕꯣꯛꯁꯥ, ꯅꯪ ꯀꯅꯥꯒ ꯂꯥꯛꯏꯅꯣ? ꯄꯨꯖꯥ ꯗꯤꯌꯥꯔꯒ꯫ ꯄꯨꯖꯥ ꯗꯤꯌꯥꯔ ꯂꯥꯛꯏꯔꯣ? ꯁꯤꯁꯦ ꯎꯔꯕ ꯑꯉꯥꯡꯁꯦ? ꯎꯔꯦ, ꯎꯔꯦ꯫ ꯀꯥꯎꯔꯦ꯫ ꯃꯁꯛ ꯐꯖꯕ꯭ꯔꯥ ꯀꯌꯥꯗꯣ ꯍꯥꯏꯌꯨꯅꯦ꯫ ꯐꯖꯩ, ꯐꯖꯩ꯫ ꯐꯖꯩ, ꯐꯖꯩ꯫ ꯍꯔꯥꯎꯕ ꯁꯪꯗꯦ ꯑꯩꯗꯣ꯫ ꯄꯨꯔꯥ ꯃꯥꯟꯗꯣꯞ ꯈꯟꯕ ꯈꯣꯠꯄꯩ ꯈꯔ ꯀꯩꯅꯣ ꯇꯧꯔꯤ꯫ ꯑꯗꯩꯗꯤ ꯁꯣꯝꯗꯁꯨ ꯊꯕꯛ ꯁꯨꯔꯤ, ꯂꯣꯏꯗ꯭ꯔꯤ꯫ ꯁꯣꯝꯗꯅ ꯋꯦꯌꯔꯤꯡ ꯇꯧꯔꯤ꯫ ꯁꯣꯝꯗꯅ ꯀꯩꯅꯣ ꯀꯨꯀꯤ ꯂꯩ꯫ ꯊꯕꯛ ꯁꯥꯊꯤꯅ ꯌꯥꯝꯃꯤ꯫ ꯅꯨꯄꯥ ꯃꯌꯨꯝꯗ ꯊꯨꯡꯂꯤꯕ꯫ ꯉꯁꯤ ꯍꯧꯖꯤꯛꯇ ꯂꯥꯛꯄꯗ ꯉꯥꯏꯔꯤ ꯑꯩꯁꯨ꯫ ꯁꯦ, ꯊꯝꯃꯕꯅꯤꯁꯦ꯫ ꯂꯨꯄꯥ 50ꯁꯦ ꯀꯠꯂꯣꯁꯦ ꯂꯥꯏꯗ꯫ ꯑꯆꯣꯏꯕ ꯂꯩꯇꯦ꯫ ꯁꯦ ꯀꯠꯂꯣ꯫ ꯑꯩꯗꯤ ꯙꯨꯞ ꯊꯥꯕ ꯌꯥꯗ꯭ꯔꯕꯅꯤꯅ ꯑꯩꯈꯣꯏ ꯃꯥ ꯀꯠꯆꯔꯅꯤ꯫ 51 ꯀꯠꯆꯔꯅꯤ꯫ ꯃꯥꯊꯣꯏ ꯂꯩꯇꯦ꯫ ꯍꯥꯞꯄꯣ ꯅꯪꯅ꯫ ꯑꯁ, ꯅꯪ ꯂꯣꯏꯁꯟꯒꯗꯕ ꯃꯌꯥꯝ ꯋꯥꯠꯂꯤ, ꯃꯥ꯫ ꯋꯥꯠꯂꯤꯍꯦ꯫ ꯀꯃꯥꯏꯅ ꯇꯧꯗꯣꯔꯤ? ꯇꯧꯗꯣꯏꯅꯦ ꯑꯩ꯫ ꯁꯤ ꯅꯪ ꯀꯠꯂꯨꯔꯣ, ꯅꯪ ꯀꯠꯆꯔꯨꯔꯣ꯫ ꯀꯠꯀꯦ, ꯀꯠꯀꯦ, ꯀꯠꯀꯦ꯫ ꯁꯤ ꯃꯉꯥ ꯅꯁꯨ ꯅꯨꯄꯤꯗꯣ, ꯅꯁꯨ ꯅꯨꯄꯤꯒꯤ ꯍꯥꯏꯔ ꯀꯠꯂꯣ꯫ ꯁꯤ ꯅꯨꯄꯤꯒꯤ ꯍꯥꯏꯔ ꯀꯠꯇꯣꯏꯅꯦ꯫ ꯍꯌꯦꯡ ꯅꯣꯡꯃꯥꯏꯖꯤꯡꯁꯨ ꯀꯠꯀꯦ, ꯑꯃꯨꯛꯇ ꯂꯣꯏ ꯀꯠꯂꯣꯏꯒꯦ ꯍꯥꯏꯕ꯫ ꯍꯣꯏ, ꯀꯠꯂꯣ꯫ ꯅꯥꯀꯣꯡ꯫ ꯁꯤꯅ ꯇꯧꯔꯤ ꯀꯩꯅꯣ? ꯅꯅꯥꯎꯕꯤꯒꯤꯔꯣ ꯁꯤꯁꯤꯡꯁꯦ? ꯅꯅꯥꯎꯕꯤꯒꯤꯔꯕ? ꯑꯣꯏꯔꯝꯒꯅꯤ꯫ ꯀꯨꯀꯔ ꯅꯨꯡꯀꯔꯒꯁꯦ? ꯀꯨꯀꯔ ꯌꯥꯎꯕ꯭ꯔꯥ? ꯀꯨꯀꯔꯒ ꯌꯥꯎꯋꯤ꯫ ꯁꯤꯁꯨ ꯄꯣꯠ ꯆꯩꯗꯪ ꯑꯣꯏ ꯃꯥꯜꯂꯦ, ꯍꯥꯡꯗꯣꯛꯆꯔꯣꯏ, ꯑꯩꯈꯣꯏ ꯃꯃꯥꯅ ꯄꯦꯀꯤꯡ ꯇꯧ ꯂꯣꯏꯔꯦ꯫ ꯍꯥꯡꯗꯣꯛꯑꯦꯕ꯫ ꯅꯅꯥꯎꯕꯤꯒꯤ ꯄꯤꯅꯕ ꯑꯣꯏ ꯃꯥꯜꯂꯦ, ꯁꯦꯁꯤꯡ ꯑꯁꯦ ꯂꯣꯏꯅꯃꯛ꯫ ꯁꯦ, ꯆꯦꯇꯣꯟꯒꯤ ꯄꯤꯅꯕ ꯃꯣꯜꯂꯣ ꯁꯦ? ꯈꯪꯗꯦ꯫ ꯑꯣꯏꯔꯝꯒꯅꯤ꯫ ꯑꯩꯈꯣꯏ ꯌꯨꯝꯒꯤꯁꯨ ꯌꯥꯎꯋꯦ꯫ ꯑꯣ, ꯀꯥꯡꯈꯟꯒꯁꯤꯒ ꯂꯩꯔꯦ꯫ ꯍꯌꯦꯡ ꯈꯟꯕ ꯂꯣꯏꯔꯒ ꯌꯦꯡꯉꯕ ꯍꯥꯏꯗꯨꯅꯤ, ꯎꯔꯕ ꯍꯥꯏꯗꯨꯅꯤ꯫ ꯑꯇꯩꯗꯤ? ꯌꯥꯝ ꯆꯥꯏꯔꯤꯗ, ꯂꯣꯏꯁꯟꯒꯗꯕ ꯌꯥꯝ ꯋꯥꯠꯂꯤꯗ, ꯅꯥꯎꯅꯨ꯫ ꯅꯥꯎꯅꯨꯁꯨ ꯈꯔ ꯂꯣꯏꯁꯜꯂꯨ, ꯑꯗꯨꯅ ꯃꯃꯥꯇ ꯉꯥꯏ ꯂꯩꯗꯣ ꯀꯔꯤꯒꯤꯅꯣ ꯁꯦ? ꯂꯣꯏꯁꯜꯂꯦ! ꯑꯁꯤ ꯋꯥꯠꯂꯤ ꯂꯣꯏꯁꯟꯒꯗꯕꯁꯦ, ꯄꯣꯠꯁꯦ ꯀꯥꯏ ꯀꯥꯏ ꯊꯝꯈꯤꯗꯣꯏꯃꯤꯅꯦ? ꯈꯪ ꯈꯪꯗꯕ ꯃꯥ ꯉꯁꯤꯇꯪ ꯂꯥꯛꯑꯒ꯫ ꯅꯥꯎꯅꯨꯁꯤꯅ ꯑꯩꯉꯣꯟꯗ ꯉꯥꯡꯕꯤꯔꯦ, ꯆꯨꯝꯃꯤ ꯃꯥ ꯍꯥꯏꯁꯦ꯫ ꯃꯥꯁꯨ ꯋꯥꯔꯦꯕ꯫ ꯚꯤꯗꯤꯑꯣ ꯌꯦꯡꯍꯜꯂꯒ ꯃꯣꯕꯥꯏꯜꯗꯨꯒ ꯍꯧꯔꯤ ꯄꯣꯠꯅꯤ꯫ ꯑꯩ꯫ ꯅꯅꯨꯕꯤ, ꯀꯅꯥꯅꯣ ꯁꯦ? ꯇꯥꯇꯥ? ꯅꯪ ꯇꯥꯇꯥ, ꯇꯥꯇꯥ ꯀꯧꯀꯣ꯫ ꯚꯤꯗꯤꯑꯣ ꯌꯦꯡꯉ ꯃꯣꯕꯥꯏꯜꯗ ꯍꯧꯏ, ꯇꯥꯕꯣ꯫ ꯇꯥꯕꯣ ꯎꯔꯕꯣ? ꯍꯪꯒꯗꯕꯅꯤ ꯇꯥꯕꯣ꯫ ꯇꯥꯕꯣ ꯂꯥꯛꯑꯣ ꯍꯥꯏꯔꯗ꯭ꯔꯥ? ꯑꯗꯨꯗꯤ ꯑꯩꯈꯣꯏ ꯗꯥꯗꯤ ꯑꯩ ꯊꯤꯜꯂꯝꯃ ꯆꯠꯈ꯭ꯔꯦꯅꯀꯣ꯫ ꯑꯩꯈꯣꯏ ꯆꯥꯛ ꯆꯥꯅ ꯈꯣꯠꯇꯅ ꯇꯧꯔꯦ꯫ ꯂꯨꯍꯣꯡꯕꯒꯤ ꯃꯤ ꯁꯥꯊꯤꯅ ꯃꯤ ꯌꯥꯝꯃꯦ꯫ ꯑꯩꯈꯣꯏ ꯃꯃꯥꯝꯆꯧ ꯍꯣꯏꯁꯨ ꯂꯥꯛꯑꯦꯕꯀꯣ꯫ ꯑꯗꯨꯅ ꯚꯤꯗꯤꯑꯣꯁꯦ ꯃꯇꯥꯡꯁꯤꯗ ꯂꯣꯏꯁꯤꯟꯖꯔꯦ꯫ ꯅꯦꯛꯁ ꯚꯤꯗꯤꯑꯣꯗ ꯑꯃꯨꯛ ꯎꯅꯔꯁꯤ ꯃꯌꯥꯝ꯫